All the choices you made, would you make them again, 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 again? Hello everyone. ꯀꯩꯅꯣ, ꯉꯁꯤꯗꯤ ꯑꯩꯁꯦ ꯋꯦꯗꯤꯡ ꯑꯃꯒꯤ ꯍꯩꯖꯤꯡꯄꯣꯠꯀꯤ ꯀꯦꯛ ꯁꯦꯝꯃꯝꯕꯅꯦ꯫ ꯑꯗꯣ ꯉꯔꯥꯡꯗꯤ ꯁꯦꯝꯕ ꯂꯣꯏꯔ ꯊꯅꯝꯃꯝꯃꯦ꯫ ꯉꯁꯤꯅ ꯗꯦꯀꯣꯔꯦꯁꯟ ꯀꯩꯀꯥ ꯍꯥꯞꯄ ꯂꯣꯏꯁꯤꯟꯕ ꯇꯧꯒꯗꯣꯏꯅꯦ꯫ ꯑꯗꯣ ꯈꯔ ꯑꯦꯔꯦꯟꯖꯃꯦꯟ ꯇꯧꯕꯗꯣ ꯆꯥꯎꯔꯥꯛꯄ ꯑꯃ ꯃꯌꯥꯝꯒ ꯌꯦꯡꯃꯤꯟꯅꯔꯁꯤ꯫ ꯑꯁ, ꯕꯦꯛꯒ꯭ꯔꯥꯎꯟ ꯅꯣꯏꯁ ꯌꯥꯝꯅ ꯌꯥꯝꯃꯦ꯫ ꯑꯗꯣ ꯌꯦꯡꯃꯤꯟꯅꯔꯁꯤ ꯃꯊꯪ ꯃꯊꯪ꯫ ꯑꯩꯅ ꯑꯩꯒꯤ ꯀꯦꯛꯀꯤ ꯇꯤꯟ ꯃꯈꯩꯗꯣ ꯐꯦꯡꯗꯣꯛꯑꯒ ꯀꯣꯟꯒꯁꯦ, ꯕꯥꯎꯜꯒꯁꯦ ꯐꯖꯅ ꯊꯅꯝꯃꯅꯤ꯫ ꯀꯦꯛ ꯁ꯭ꯇꯦꯟꯁꯦ ꯇꯣꯏꯅ ꯌꯨꯁ ꯇꯧꯗꯕꯅꯤꯅ ꯃꯣꯠꯂꯦ, ꯑꯗꯨꯅ ꯑꯩ ꯐꯖꯅ ꯍꯧꯖꯤꯛꯁꯤ ꯋꯥꯁ ꯇꯧꯊꯣꯛꯄꯤꯔꯅꯤ꯫ ꯑꯦꯟ ꯉꯔꯥꯡ ꯑꯩꯅ ꯊꯅꯝꯕ ꯀꯦꯛꯇꯣ ꯂꯩꯔꯦ꯫ ꯁꯤ ꯇꯨ ꯇꯤꯌꯔ ꯀꯦꯛ ꯑꯣꯏꯗꯣꯏꯅꯤ꯫ ꯑꯗꯨꯒ ꯁꯤꯅ ꯁꯥꯏꯠ ꯁꯥꯏꯠꯇ ꯊꯝꯅꯕ, ꯁꯤꯅ red velvet with cream cheese, ꯁꯤꯅ ꯆꯣꯀ꯭ꯂꯦꯠ, ꯑꯅꯤꯁꯤꯅ ꯑꯗꯨꯝ ꯚꯅꯤꯂꯥꯅꯤ꯫ ꯁꯤ ꯃꯈꯩꯁꯦ ꯗꯦꯀꯣꯔꯦꯠ ꯐꯖꯅ ꯇꯧꯔꯅꯤ꯫ ꯐ꯭ꯔꯦꯁ ꯐ꯭ꯂꯥꯋꯔꯒ ꯇꯧꯒꯗꯣꯏꯅꯤ꯫ ꯐ꯭ꯔꯦꯁ ꯐ꯭ꯂꯥꯋꯔꯁꯤꯡꯗꯨꯅ ꯁꯤꯗ ꯂꯩꯔꯦ꯫ ꯃꯅꯥꯁꯦ ꯑꯁꯪꯕ ꯀꯩꯀꯥ ꯈꯔꯁꯨ ꯍꯥꯞꯄꯅꯤ꯫ ꯑꯗꯨꯒ ꯁꯤꯒꯤ ꯐ꯭ꯔꯦꯁ ꯐ꯭ꯂꯥꯋꯔꯁꯦ ꯂꯧꯕ ꯅꯨꯃꯤꯠ ꯅꯤꯅꯤꯒꯨꯝꯕ ꯁꯨꯔꯦꯕ꯫ ꯅꯨꯡꯇꯤꯒꯤ ꯋꯥꯇꯔ, ꯏꯁꯤꯡꯒꯤ ꯁꯤꯜꯂ ꯁꯤꯜꯂꯒ ꯑꯩꯅ ꯐꯖꯅ ꯀꯦꯌꯔ ꯂꯧꯔꯒ ꯊꯝꯃꯤꯅꯦ꯫ ꯑꯗꯣ ꯁꯤꯒꯤ ꯔꯣꯁꯁꯤꯗꯤ ꯈꯤꯇꯪ ꯌꯥꯝ ꯁꯥꯠꯂꯒ ꯄꯣꯔꯛꯑꯦꯕꯀꯣ, ꯈꯤꯇꯪ ꯐ꯭ꯔꯦꯁ ꯑꯣꯏꯕꯗꯤ ꯑꯁꯣꯝꯒꯤꯅ ꯍꯦꯜꯂꯦ꯫ ꯁꯤꯁꯨ ꯈꯕꯔ ꯌꯣꯝꯁꯤꯜꯂꯤꯁꯦ ꯌꯥꯝ ꯁꯥꯠꯇꯣꯛꯈꯤꯗꯅꯕ, ꯍꯣꯔꯦꯟ ꯐꯖꯗꯕ ꯃꯅꯥ ꯈꯔꯁꯤ ꯂꯧꯊꯣꯛꯑꯒ ꯑꯗꯨꯝ ꯑꯦꯔꯦꯟꯖ ꯇꯧꯒꯗꯣꯏꯅꯦꯕ꯫ ꯌꯥꯝ ꯐꯖꯩꯌꯦ ꯁꯤꯒꯤ ꯕꯥꯏ ꯀꯂꯔ ꯔꯣꯁꯁꯦ, ꯌꯥꯝꯅ ꯐꯖꯩ ꯑꯗꯨꯛꯀꯤ ꯃꯇꯤꯛ꯫ ꯋꯥꯁ ꯇꯧꯕ ꯂꯣꯏꯔꯦ꯫ ꯉꯥꯏꯍꯥꯛ ꯁꯨꯃꯥꯏꯅ ꯊꯝꯃꯒ ꯀꯩꯅꯣꯅ, ꯃꯥꯏꯀ꯭ꯔꯣꯐꯥꯏꯕꯔ ꯇꯥꯋꯦꯜꯅ ꯐꯖꯅ ꯗ꯭ꯔꯥꯏ ꯇꯧꯊꯣꯛꯑꯅꯤ꯫ ꯋꯥꯏ ꯇꯩꯊꯣꯛꯑꯁꯤ ꯃꯌꯥꯝ꯫ ꯑꯩ ꯍꯧꯖꯤꯛ ꯇꯧꯖꯔꯝꯃꯤꯁꯤ ꯐꯣꯟꯗꯦꯟ ꯋꯥꯔꯛꯅꯤ꯫ ꯁꯤꯁꯤ ꯁꯦꯝꯃꯦ, ꯑꯗꯒꯤ ꯃꯈꯥꯒꯤꯁꯨ ꯁꯦꯝꯃꯦ, LS ꯁꯦꯝꯃꯦ, ꯅꯨꯄꯥ ꯀꯩꯅꯥꯒ ꯕꯣꯔꯒꯒꯤ ꯃꯃꯤꯡ ꯍꯧꯕꯗꯣ꯫ ꯑꯗꯣ ꯁꯤꯁꯤ ꯀꯛꯊꯠꯂꯒ ꯄꯦꯟ ꯇꯧꯔꯅꯤ꯫ ꯍꯧꯖꯤꯛ ꯂꯣꯏꯔꯦ꯫ ꯌꯥꯝ ꯄꯥꯝꯖꯔꯦ, ꯑꯩ ꯏꯁꯥꯅꯁꯨ ꯌꯥꯝ ꯄꯥꯝꯖꯔꯦ꯫ ꯉꯥꯏꯍꯥꯛꯇꯪꯕꯨꯗꯤ ꯆꯪꯉꯦ ꯁꯤ ꯁꯦꯝꯕꯗ, ꯂꯥꯏꯛ 30-40 ꯃꯤꯅꯠꯁꯀꯨꯝꯕꯗꯤ ꯆꯪꯉꯝꯃꯅꯤ ꯑꯩꯗꯣ꯫ ꯍꯦꯜꯂꯣ꯫ ꯑꯩ ꯍꯧꯖꯤꯛ ꯐꯣꯟꯗꯦꯟ ꯋꯥꯔꯛ ꯀꯩꯀꯥ ꯂꯣꯏꯅꯃꯛ ꯂꯣꯏꯔꯦ꯫ ꯑꯦꯟ then two ꯑꯩꯒꯤ ꯐꯥꯔꯁ ꯂꯥꯔꯖꯁꯤꯗ ꯂꯩꯔꯤꯁꯦ꯫ ꯁꯤꯒꯤꯁꯦ ꯍꯧꯖꯤꯛ ꯐꯖꯅ ꯀꯛꯊꯠꯂꯅꯤ, ꯃꯀꯣꯛꯁꯤꯡꯁꯦ ꯆꯞ ꯆꯥꯕ ꯂꯦꯟꯇ ꯌꯦꯡꯉꯒ ꯀꯛꯊꯠꯂꯅꯤ, ꯐꯖꯅ ꯋꯥꯁ ꯇꯧꯔꯅꯤ, ꯑꯗꯒꯤ ꯗ꯭ꯔꯥꯏ ꯇꯧꯔꯅꯤ꯫ ꯗ꯭ꯔꯥꯏ ꯇꯧꯕ ꯂꯣꯏꯔꯒ ꯑꯩꯗꯤ ꯀ꯭ꯂꯤꯡ ꯔꯦꯞꯅ ꯑꯃꯨꯛ ꯃꯥꯒꯤ ꯁ꯭ꯇꯦꯝꯁꯤꯡꯁꯦ ꯌꯦꯠꯁꯜꯂꯦꯕ, ꯀꯦꯛꯀ ꯗꯥꯏꯔꯦꯛ ꯀꯟꯇꯦꯛ ꯂꯩꯅꯗꯅꯕ꯫ ꯑꯗꯨꯒꯤ ꯊꯕꯛꯇꯣ ꯑꯃꯨꯛ ꯍꯧꯖꯤꯛ ꯍꯧꯔꯁꯤ꯫ ꯑꯩ ꯂꯩ ꯄꯣꯔꯛꯑꯒꯦ꯫ ꯈꯨꯐꯖꯁꯤ ꯌꯦꯡꯉꯣ ꯃꯌꯥꯝ꯫ It's very pretty. Oh my God. ꯑꯩ ꯏꯊꯟꯗ ꯑꯗꯨꯝ ꯂꯩꯁꯦ ꯌꯥꯝ ꯄꯥꯝꯖꯩ꯫ ꯅꯨꯄꯤ ꯑꯅꯝꯕꯅꯗꯤ ꯂꯩ ꯂꯣꯏ ꯄꯥꯝꯃꯤꯀꯣ꯫ ꯑꯗꯨꯅ ꯂꯩꯁꯦ ꯑꯗꯨꯝ ꯌꯦꯡꯉꯒ ꯏꯊꯟꯗ ꯉꯥꯎꯖꯩ꯫ ꯑꯗꯣ ꯋꯤꯟꯇꯔꯗꯅ ꯍꯦꯟꯅ ꯐ꯭ꯔꯦꯁ ꯐ꯭ꯂꯥꯋꯔ ꯍꯥꯞꯄ ꯋꯦꯗꯤꯡ ꯀꯦꯛꯀꯤ ꯑꯣꯔꯗꯔ ꯂꯥꯛꯄꯁꯦ ꯅꯨꯡꯉꯥꯏꯕ ꯍꯦꯜꯂꯦꯕ꯫ ꯋꯤꯟꯇꯔꯗꯗꯤ ꯍꯥꯏꯗꯤ ꯄꯠꯊꯕ ꯈꯣꯠꯄ ꯀꯤꯌꯔ ꯂꯧꯕꯁꯦ ꯈꯔ ꯏꯖꯤꯌꯔ ꯑꯣꯏ ꯍꯥꯏꯇꯥꯔꯦ꯫ ꯋꯦꯗꯔꯁꯦ ꯅꯨꯡꯉꯥꯏꯕꯅꯤꯅ ꯂꯩꯁꯦ ꯑꯗꯨꯝ ꯇꯦꯛꯑꯒ ꯍꯦꯟꯅ ꯐꯖꯅ ꯂꯩꯌꯦꯕ, ꯍꯦꯟꯗꯜ ꯇꯧꯕꯗꯣ ꯌꯥꯝ ꯅꯨꯡꯉꯥꯏꯖꯕꯗꯣ ꯑꯩꯈꯣꯏꯗ꯫ ꯑꯗꯨꯒ ꯁꯝꯃꯔꯗꯗꯤ ꯈꯔ ꯊꯨꯅ ꯀꯩꯅꯣ ꯇꯧꯋꯦ, ꯃꯅꯥꯁꯦ ꯊꯣꯠꯇꯣꯔꯛꯄꯗꯣ, ꯊꯣꯠ ꯊꯣꯠ ꯂꯥꯎꯊꯣꯛꯑꯒ ꯈꯔ ꯈꯨꯏꯊꯔꯛꯄꯗꯣ ꯑꯗꯨꯃꯥꯏꯅ ꯇꯧꯋꯦ꯫ ꯃꯃꯥꯡꯗ ꯁꯝꯃꯔ ꯀꯦꯛ ꯑꯃ ꯇꯧꯈ꯭ꯔꯦꯕ ꯑꯩꯁꯦ, ꯂꯩꯕꯒ ꯅꯣꯡꯉꯥꯟꯕꯒ ꯂꯣꯏꯅ ꯏꯁꯤꯡꯗꯗꯤ ꯐꯖꯅ ꯇꯤꯡꯉꯒ ꯑꯩꯁꯨ ꯕꯦꯁ ꯂꯦꯚꯦꯜꯗ ꯍꯣꯠꯅꯔꯁꯨ ꯀꯪꯁꯜꯂꯒ, ꯀꯪꯗꯤ ꯀꯪꯗꯕꯤꯗ ꯃꯅꯥꯁꯦ ꯄꯨꯔꯥ ꯁꯣꯐ ꯑꯣꯏꯊꯣꯛꯑꯒ ꯈꯔ ꯇꯦꯛꯇꯕꯗꯣ ꯑꯗꯨꯃꯥꯏꯅ ꯑꯣꯏꯔꯝꯃꯦ꯫ ꯌꯥꯝꯅ ꯅꯨꯡꯉꯥꯏꯈꯤꯗꯦꯕ ꯑꯗꯨꯒꯤꯗꯨꯃ꯫ ꯌꯥꯝ ꯁꯥꯕ ꯃꯇꯝꯁꯨ ꯑꯣꯏꯕ ꯑꯗꯨꯏꯗꯣ, ꯖꯨꯟ ꯖꯨꯂꯥꯏ ꯁꯨꯃꯥꯏꯅ ꯑꯣꯏꯕꯅꯦꯕ꯫ ꯑꯗꯣ ꯍꯧꯖꯤꯛꯇꯤ ꯀꯦꯛꯁꯦ ꯃꯄꯥꯟꯗ ꯉꯥꯏꯍꯥꯛ, ꯍꯥꯏꯗꯤ ꯄꯨꯡ 2-3 ꯊꯝꯃꯁꯨ ꯀꯩꯁꯨ ꯊꯋꯥꯏ ꯋꯥꯗꯦꯕ ꯋꯦꯗꯤꯡꯒꯤ꯫ ꯑꯗꯨꯒ ꯁꯝꯃꯔꯗꯗꯤ ꯌꯥꯝ ꯊꯋꯥꯏ ꯋꯥꯏ, ꯃꯦꯜ ꯇꯧꯈꯤꯅꯦꯗ꯫ ꯗꯦꯂꯤꯚꯔꯤ ꯇꯧꯕꯁꯨ ꯁꯝꯃꯔꯗꯅ ꯍꯦꯟꯅ ꯋꯥꯏ, ꯐꯨꯜ AC ꯊꯥꯔꯒ ꯑꯗꯨꯝ ꯇꯧꯋꯦꯕ꯫ ꯑꯗꯣ ꯁꯤꯒꯤ ꯊꯕꯛꯁꯦ ꯑꯃꯨꯛ ꯍꯧꯔꯁꯤ ꯍꯧꯖꯤꯛ꯫ ꯍꯧꯖꯤꯛ ꯊꯕꯛ ꯍꯧꯔꯁꯤ, ꯀꯛꯊꯠꯂꯒ ꯆꯥꯝꯕ ꯍꯧꯔꯁꯤ꯫ ꯔꯣꯁ ꯑꯉꯧꯕꯁꯤꯡꯁꯤ ꯃꯥꯡꯉꯦ, ꯁꯨꯃꯥꯏꯅ ꯇꯧ ꯂꯩꯔꯝꯃꯦ꯫ ꯀꯩꯒꯤꯅꯣ ꯈꯪꯗꯦ꯫ ꯍꯥꯏꯗꯤ ꯏꯁꯤꯡ ꯐꯖꯅ ꯁꯤꯜꯂꯤꯅꯦ, ꯑꯗꯒꯤ ꯐꯖꯅ ꯑꯗꯨꯝ ꯊꯝꯃꯤꯅꯦ꯫ ꯑꯩꯅ ꯉꯁꯥꯏ ꯐ꯭ꯔꯦꯁ ꯑꯣꯏꯕꯗꯤ ꯈꯤꯇꯪ ꯋꯥꯠꯂꯤ, ꯀꯩꯅꯣꯝ ꯇꯧꯋꯦ, ꯃꯥꯡꯉꯦ꯫ ꯇꯨ ꯁꯨꯃꯥꯏꯅ ꯆꯥꯝꯃꯅꯤ꯫ ꯁꯤꯗꯤ ꯌꯥꯝꯅ ꯐꯖꯔꯦ꯫ ꯑꯅꯤ ꯑꯃꯒ ꯂꯩ꯫ ꯋꯥꯏꯠ ꯑꯣꯏꯅ ꯍꯥꯞꯀꯦ ꯈꯜꯂꯝꯕ, ꯌꯥꯔꯣꯏꯗꯧꯔꯤ꯫ ꯋꯥꯏꯠ ꯑꯅꯤꯈꯛꯄꯨꯗꯤ ꯌꯥꯔꯦ꯫ ꯆꯥꯝꯕ ꯂꯣꯏꯔꯦ, ꯑꯗꯨꯒ ꯁꯨꯃꯥꯏꯅ ꯉꯥꯏꯍꯥꯛ ꯗ꯭ꯔꯥꯏ ꯇꯧꯊꯣꯛꯑꯦ꯫ ꯊꯕꯛ ꯂꯣꯏꯁꯜꯂꯛꯑꯦ꯫ ꯃꯇꯧ ꯃꯥꯟꯅ ꯉꯥꯏꯍꯥꯛꯇꯤ ꯆꯪꯉꯤ ꯍꯥꯏꯇꯥꯔꯦ꯫ ꯁꯤꯅ ꯇꯨ ꯇꯤꯌꯔꯗꯣ ꯑꯣꯏꯗꯣꯏꯅꯦ꯫ ꯁꯤ ꯀꯦꯛꯁꯦ ꯍꯧꯖꯤꯛ ꯊꯥꯡꯒꯠꯂꯒꯦ꯫ ꯑꯗꯣ ꯊꯥꯡꯒꯠꯄꯒꯤ ꯚꯤꯗꯤꯑꯣꯗꯨꯗꯤ ꯑꯩ ꯅꯝꯖꯔꯔꯣꯏꯒꯦ, ꯅꯔꯚꯁ ꯍꯦꯟꯅ ꯆꯠꯈꯤꯅꯦꯕ ꯑꯩ꯫ ꯗꯦꯀꯣꯔꯦꯁꯟ ꯇꯧꯔꯒꯦ꯫ ꯁꯤꯁꯦ ꯍꯥꯞꯆꯜꯂꯁꯤ꯫ ꯌꯥꯝ ꯄꯥꯝꯖꯔꯦ꯫ ꯁꯤꯗ ꯍꯥꯞꯄꯅꯤ꯫ ꯍꯧꯖꯤꯛ ꯍꯥꯞꯄ ꯂꯣꯏꯔꯦ꯫ ꯑꯗꯨꯛꯀꯤ ꯃꯇꯤꯛ ꯐꯖꯔꯦ ꯍꯥꯏꯕ ꯇꯥꯔꯦ꯫ ꯉꯁꯤꯒꯤꯁꯤꯅ, ꯉꯁꯤꯒꯤ ꯀꯦꯛꯁꯦ ꯌꯥꯝ ꯁꯦꯇꯤꯁꯐꯥꯏꯠ ꯑꯣꯏꯔꯦ, ꯌꯥꯝ ꯐꯖꯔꯦ꯫ ꯃꯃꯤꯡꯅ ꯍꯥꯏꯁꯦ ꯚꯦꯔꯤ ꯄ꯭ꯔꯤꯇꯤ꯫ ꯁꯦꯀꯦꯟ ꯁꯨꯕ ꯀꯦꯛꯀ ꯂꯣꯏꯁꯜꯂꯛꯑꯦ꯫ ꯊꯥꯔꯠ ꯁꯨꯕ ꯑꯃꯨꯛ ꯇꯧꯔꯁꯤ꯫ ꯁꯤꯅ ꯊꯥꯔꯠ ꯁꯨꯕ꯫ ꯌꯥꯝ ꯄꯥꯝꯖꯔꯦ, ꯌꯥꯝ ꯆꯝꯅ ꯌꯥꯝ ꯄꯥꯝꯖꯔꯦ ꯍꯥꯏꯕ ꯇꯥꯔꯦ꯫ ꯐ꯭ꯔꯤꯖꯇ ꯍꯥꯞꯄꯁꯤꯅ ꯍꯦꯟꯅ ꯐꯖꯈ꯭ꯔꯦ꯫ ꯂꯥꯏꯇꯤꯡꯒꯁꯦ ꯃꯅꯤꯡꯒꯤꯁꯤꯒ ꯋꯥꯏꯠ ꯉꯥꯛꯇ ꯑꯣꯏꯔꯒ ꯌꯥꯝ ꯄꯛꯅꯕꯒꯤ ꯋꯥꯅꯤ꯫ ꯒꯣꯜꯁꯤꯅ ꯄꯨꯔꯥ ꯁꯦꯠꯇꯤꯡ ꯀꯥꯍꯜꯂꯒ ꯄꯨꯡꯉꯥꯎ ꯉꯥꯎꯔꯦ꯫ ꯑꯩꯅ ꯑꯣꯏꯅ ꯉꯥꯎꯔꯦ, ꯑꯩꯅ ꯁꯥꯔꯒ꯫ ꯄꯨꯡꯉꯥꯎ ꯉꯥꯎꯖꯔꯦ, ꯀꯃꯥꯏꯅ ꯇꯧꯅꯤ? ꯑꯍꯨꯝꯗꯨ ꯁꯤꯗ ꯂꯩꯔꯦ ꯍꯧꯖꯤꯛ ꯂꯣꯏꯔꯒ꯫ ꯑꯩꯅ ꯑꯗꯨꯝ ꯋꯥꯈꯜꯅ ꯈꯟꯖꯕ ꯇꯥꯕ, ꯍꯥꯏꯗꯤ ꯄꯥꯝꯖꯕ ꯍꯥꯏꯗꯨꯗꯤ ꯑꯗꯨꯃꯛ ꯊꯣꯛꯑꯦ ꯍꯥꯏꯇꯥꯔꯦ꯫ ꯌꯥꯝ ꯄꯥꯝꯖꯔꯦ꯫ ꯂꯣꯏꯔꯦ, ꯄꯦꯀꯤꯡ ꯇꯧꯔꯅꯤ꯫ ꯁꯤꯗ ꯂꯩꯔꯦ꯫ ꯌꯥꯝ ꯐꯖꯔꯦ꯫ Very pretty. ꯁꯦ ꯂꯩꯔꯦ꯫ ꯃꯤ ꯑꯅꯤꯗ ꯕꯦꯛꯗ꯭ꯔꯣꯞ ꯑꯣꯏꯍꯜꯂꯤ, ꯑꯗꯨꯗꯤ ꯎꯠꯂꯛꯑꯔꯣꯏꯒꯦ꯫ ꯄꯦꯀꯤꯡ ꯇꯧꯔꯁꯤ ꯍꯧꯖꯤꯛ꯫ ꯄꯦꯀꯤꯡ ꯂꯣꯏꯔꯒ ꯁꯤꯗ ꯂꯩꯔꯦ꯫ ꯀꯩꯅꯣ ꯇꯧꯋꯦ, ꯄꯦꯀꯤꯡꯁꯦ ꯀꯦꯛꯁꯤ ꯃꯅꯤꯡ ꯃꯃꯥꯡ ꯑꯁꯣꯝ ꯑꯣꯟꯁꯤꯜꯂ ꯇꯧꯔꯦꯕ, ꯋꯥꯡꯕ ꯌꯥꯗꯕꯒꯤ꯫ ꯁꯤꯁꯨ ꯎꯞꯄ ꯆꯟꯗꯔꯦ꯫ ꯑꯗꯨ ꯀꯥꯔ ꯃꯅꯨꯡꯗ ꯄꯨꯗꯣꯏꯅꯤ, ꯌꯥꯝ ꯂꯥꯞꯄꯁꯨ ꯅꯠꯇꯕꯅꯤꯅ ꯁꯨꯃꯥꯏꯅ ꯑꯗꯨꯝ ꯄꯤꯈ꯭ꯔꯅꯤ꯫ ꯔꯦꯗꯤꯗ ꯂꯩꯔꯦ꯫ ꯑꯩ ꯂꯣꯏꯔꯦ ꯑꯗꯨ꯫ ꯉꯥꯏꯔꯤ꯫ ꯑꯩ ꯍꯧꯖꯤꯛ ꯄꯤꯀꯞꯀꯤ ꯂꯥꯛꯈꯔꯦ ꯂꯝꯕꯤ꯫ There's a beauty in the way you're worn and the sharpness of your thorns.